ꯀꯛꯆꯤꯡ ꯗꯤꯁꯇ꯭ꯔꯤꯛꯀꯤ ꯁ꯭ꯄꯣꯔꯠ ꯁꯨꯇꯔꯁꯤꯡꯗ ꯌꯨꯅꯤꯐꯣꯔꯝ ꯌꯦꯟꯊꯣꯛꯈ꯭ꯔꯦ꯫ ꯃꯅꯤꯄꯨꯔ ꯔꯥꯏꯐꯜ ꯑꯦꯁꯣꯁꯤꯌꯦꯁꯟꯅ ꯁꯤꯟꯗꯨꯅ ꯉꯁꯤꯗꯒꯤ ꯍꯧꯗꯨꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯇꯥꯎꯊꯣꯡ ꯂꯝꯁꯥꯡꯗ ꯂꯩꯕ ꯃꯅꯤꯄꯨꯔ ꯔꯥꯏꯐꯜ ꯑꯦꯁꯣꯁꯤꯌꯦꯁꯟꯒꯤ ꯁꯨꯇꯤꯡ ꯔꯦꯟꯖꯇ ꯄꯥꯡꯊꯣꯛꯂꯤꯕ 34ꯔꯛꯁꯨꯕ ꯑꯣꯜ ꯃꯅꯤꯄꯨꯔ ꯁꯨꯇꯤꯡ ꯀꯝꯄꯤꯇꯤꯁꯟ 2026ꯇ ꯀꯛꯆꯤꯡ ꯗꯤꯁꯇ꯭ꯔꯤꯛꯀꯤ ꯃꯍꯨꯠ ꯁꯤꯟꯗꯨꯅ ꯁꯔꯨꯛ ꯌꯥꯒꯗꯧꯔꯤꯕ ꯀꯛꯆꯤꯡ ꯗꯤꯁꯇ꯭ꯔꯤꯛ ꯔꯥꯏꯐꯜ ꯑꯦꯁꯣꯁꯤꯌꯦꯁꯟ ꯀꯛꯆꯤꯡꯒꯤ ꯁ꯭ꯄꯣꯔꯠ ꯁꯨꯇꯔꯁꯤꯡꯗ ꯀꯛꯆꯤꯡ ꯗꯤꯁꯇ꯭ꯔꯤꯛ ꯔꯥꯏꯐꯜ ꯑꯦꯁꯣꯁꯤꯌꯦꯁꯟꯅ ꯌꯨꯅꯤꯐꯣꯔꯝ ꯌꯦꯟꯊꯣꯛꯈ꯭ꯔꯦ꯫ ꯉꯁꯤ ꯑꯌꯨꯛ ꯗꯤꯁꯇ꯭ꯔꯤꯛ ꯁ꯭ꯄꯣꯔꯠ ꯑꯦꯁꯣꯁꯤꯌꯦꯁꯟ, DSA, ꯀꯛꯆꯤꯡꯒꯤ ꯄ꯭ꯂꯦꯒ꯭ꯔꯥꯎꯟꯗ ꯄꯥꯡꯊꯣꯛꯈꯤꯕ ꯑꯆꯝꯕ ꯊꯧꯔꯝ ꯑꯃꯗ ꯀꯛꯆꯤꯡ ꯗꯤꯁꯇ꯭ꯔꯤꯛ ꯔꯥꯏꯐꯜ ꯑꯦꯁꯣꯁꯤꯌꯦꯁꯟꯒꯤ ꯄ꯭ꯔꯁꯤꯗꯦꯟꯠ ꯔꯤꯇꯥꯌꯔ MPS ꯈꯦꯇ꯭ꯔꯤꯃꯌꯨꯝ ꯃꯅꯤꯍꯔ, ꯑꯦꯁꯣꯁꯤꯌꯦꯁꯟ ꯑꯁꯤꯒꯤ ꯁꯦꯀ꯭ꯔꯦꯇꯔꯤ ꯃꯣꯏꯔꯥꯡꯊꯦꯝ ꯅꯤꯂꯣ ꯑꯅꯤꯅ ꯑꯦꯁꯣꯁꯤꯌꯦꯁꯟ ꯑꯁꯤꯒꯤ ꯁ꯭ꯄꯣꯔꯠ ꯁꯨꯇꯔ 12ꯗ ꯌꯨꯅꯤꯐꯣꯔꯝ ꯌꯦꯟꯊꯣꯛꯈꯤ꯫ ꯃꯅꯤꯄꯨꯔ ꯔꯥꯏꯐꯜ ꯑꯦꯁꯣꯁꯤꯌꯦꯁꯟꯅ ꯁꯤꯟꯗꯨꯅ ꯄꯥꯡꯊꯣꯛꯂꯤꯕ 34ꯔꯛꯁꯨꯕ ꯑꯣꯜ ꯃꯅꯤꯄꯨꯔ ꯁꯨꯇꯤꯡ ꯀꯝꯄꯤꯇꯤꯁꯟꯗ ꯁꯔꯨꯛ ꯌꯥꯒꯗꯧꯔꯤꯕ ꯗꯤꯁꯇ꯭ꯔꯤꯛ ꯁ꯭ꯄꯣꯔꯠ ꯑꯦꯁꯣꯁꯤꯌꯦꯁꯟꯒꯤ ꯁꯥꯟꯅꯔꯣꯏꯁꯤꯡ ꯑꯗꯨꯗ ꯌꯦꯡꯈꯣꯝ ꯔꯣꯁꯃꯤꯅꯥ, ꯖꯦꯁ, ꯄꯤꯁꯇꯣꯜ, ꯅꯥꯎꯔꯦꯝ ꯁꯨꯄ꯭ꯔꯤꯌꯥ ꯗꯦꯕꯤ, ꯔꯥꯏꯐꯜ, ꯁꯒ꯭ꯋꯥꯏꯖꯝ ꯃꯣꯅꯤꯁꯥ ꯗꯦꯕꯤ, ꯄꯤꯁꯇꯣꯜ, ꯈꯦꯇ꯭ꯔꯤꯃꯌꯨꯝ ꯔꯣꯃꯦꯁ, ꯔꯥꯏꯐꯜ, M Uttam, pistol, Saguaijam Kili Romeo, rifle and pistol, Naorem Sarban, pistol, Salam Daniel Singh, pistol, Khetrimayum Sobha, rifle, Leimapokpam Srinivas, pistol ꯑꯃꯁꯨꯡ ꯌꯦꯡꯈꯣꯝ ꯔꯣꯃꯔ, ꯖꯦꯁ, ꯔꯥꯏꯐꯜꯅꯤ ꯍꯥꯏꯔꯤ꯫